ꯅꯣꯡ ꯂꯦꯞꯇꯅ ꯆꯨꯕꯅ ꯃꯔꯝ ꯑꯣꯏꯔꯒ ꯉꯔꯥꯡ ꯅꯨꯃꯤꯠ ꯌꯨꯡꯕ ꯃꯇꯨꯡ ꯄꯨꯡ 2:30ꯔꯣꯝ ꯇꯥꯕ ꯑꯗꯨꯋꯥꯏꯗ ꯅꯝꯕꯨꯜ ꯇꯨꯔꯦꯜ ꯄꯥꯊꯣꯔꯛꯇꯨꯅ ꯏꯁꯤꯡ ꯊꯨꯝꯖꯤꯟꯈ꯭ꯔꯕ ꯎꯔꯤꯄꯣꯛꯀꯤ ꯃꯐꯝꯁꯤꯡ ꯅꯣꯡ ꯆꯨꯕ ꯂꯦꯞꯈꯤꯕꯗꯒꯤ ꯇꯞꯅ ꯇꯞꯅ ꯏꯁꯤꯡ ꯃꯌꯦꯡ ꯇꯥꯔꯛꯂꯤ꯫ ꯇꯣꯝ ꯇꯤꯚꯤꯒꯤ ꯇꯤꯝ ꯑꯃꯅ ꯀꯣꯏꯅ ꯆꯠꯇꯨꯅ ꯌꯦꯡꯁꯤꯜꯂꯨꯕꯗ ꯅꯝꯕꯨꯜ ꯇꯨꯔꯦꯜꯒꯤ ꯇꯣꯔꯕꯥꯟꯗ ꯂꯩꯕ ꯂꯩꯀꯥꯏ ꯑꯌꯥꯝꯕ ꯍꯧꯖꯤꯛꯁꯨ ꯏꯁꯤꯡ ꯊꯨꯝꯂꯒ ꯂꯩꯔꯤ꯫ ꯑꯗꯨꯒ ꯉꯔꯥꯡ ꯂꯩꯔꯝꯕ ꯏꯁꯤꯡꯒꯤ ꯂꯦꯚꯦꯜ ꯑꯗꯨꯗꯒꯤ ꯌꯥꯝꯅ ꯍꯟꯊꯈ꯭ꯔꯦ꯫ ꯄꯨꯡ ꯈꯔ ꯅꯣꯡ ꯆꯨꯕ ꯂꯦꯞꯈꯤꯕꯗꯒꯤ ꯇꯨꯔꯦꯜꯒꯤ ꯏꯃꯥꯏꯁꯨ ꯐꯤꯠ 2ꯔꯣꯝꯒꯤ ꯃꯌꯥꯗ ꯍꯟꯊꯈ꯭ꯔꯦ꯫ ꯇꯨꯔꯦꯜꯒꯤ ꯃꯄꯥꯟ ꯅꯛꯅ ꯂꯩꯕ ꯌꯨꯝꯁꯤꯡ ꯏꯁꯤꯡ ꯊꯨꯝꯖꯤꯜꯂꯕꯁꯨ ꯇꯨꯔꯦꯜ ꯇꯣꯔꯕꯥꯟꯗꯒꯤ ꯈꯔ ꯊꯥꯞꯇꯣꯛꯅ ꯂꯩꯕ ꯌꯨꯝꯁꯤꯡꯗꯤ ꯊꯣꯏꯗꯣꯛꯅ ꯃꯤꯄꯥꯏꯅꯤꯡꯉꯥꯏ ꯑꯣꯏꯗ꯭ꯔꯦ꯫ ꯂꯧꯅꯝꯕꯥꯜ ꯅꯤꯡꯊꯤꯅ ꯂꯩꯕ ꯃꯐꯝꯁꯤꯡꯗ ꯈꯨꯗꯣꯡꯊꯤꯅꯤꯡꯉꯥꯏ ꯑꯣꯏꯗ꯭ꯔꯕꯁꯨ ꯂꯧꯅꯝꯕꯥꯜ ꯅꯤꯡꯊꯤꯅ ꯂꯩꯇꯕ ꯇꯣꯔꯕꯥꯟꯁꯤꯡꯗꯤ ꯃꯈꯥ ꯅꯣꯡ ꯍꯦꯛ ꯇꯥꯔꯛꯄꯒ ꯏꯁꯤꯡ ꯄꯥꯊꯣꯔꯛꯄ ꯌꯥꯕꯒꯤ ꯐꯤꯕꯝꯗ ꯑꯗꯨꯃꯛ ꯂꯩꯔꯤ꯫ ꯁꯥꯃꯨꯁꯪ ꯎꯀꯨꯒꯤ ꯑꯞꯁ꯭ꯇ꯭ꯔꯤꯝ ꯑꯃꯁꯨꯡ ꯗꯥꯎꯟꯁ꯭ꯇ꯭ꯔꯤꯝ ꯑꯅꯤꯃꯛꯇ ꯏꯁꯤꯡ ꯄꯥꯊꯣꯛꯂꯝꯕ ꯑꯗꯨꯁꯨ ꯂꯦꯞꯈ꯭ꯔꯦ꯫ ꯃꯩꯅꯣꯊꯣꯡ, ꯕꯥꯕꯨꯊꯣꯡ, ꯕꯤꯖꯣꯏ ꯒꯣꯕꯤꯟꯗꯊꯣꯡ, ꯅꯥꯎꯔꯦꯝꯊꯣꯡ ꯑꯃꯗꯤ ꯈꯨꯂꯦꯝ ꯂꯩꯀꯥꯏ ꯃꯄꯥꯒꯤ ꯎꯄꯥꯛꯊꯣꯡꯁꯤ ꯏꯁꯤꯡꯒꯤ ꯏꯃꯥꯏ ꯍꯟꯊꯈꯤꯕꯗꯒꯤ ꯊꯣꯏꯗꯣꯛꯄ ꯃꯤꯄꯥꯏꯅꯤꯡꯉꯥꯏ ꯑꯣꯏꯗ꯭ꯔꯦ ꯍꯥꯏꯔꯤ꯫